ꯀꯨꯝꯁꯤꯗꯤ ꯑꯥꯂꯨꯁꯦ ꯌꯥꯝꯅ ꯐꯖꯖꯔꯦ꯫ ꯀꯨꯝꯁꯤꯗꯤ ꯑꯥꯂꯨꯁꯦ ꯌꯥꯝꯅ ꯐꯖꯔꯦ꯫ ꯑꯩꯗꯤ ꯌꯥꯝ ꯅꯨꯡꯉꯥꯏꯔꯦꯗ꯫ ꯑꯩꯗꯤ ꯌꯥꯝ ꯅꯨꯡꯉꯥꯏꯔꯦꯗ꯫ ꯑꯩꯅ ꯑꯥꯂꯨ ꯊꯨꯝꯃꯣꯛꯀ ꯂꯣꯏꯅꯅ ꯃꯦꯃꯥꯗꯣ ꯄꯨꯈ꯭ꯔꯤꯗ ꯏꯟꯊꯔꯝꯂꯕꯅꯤ꯫ ꯄꯦꯜꯂꯕꯅꯤ ꯃꯥꯅ ꯑꯥꯂꯨꯗꯣ ꯃꯃꯜ ꯍꯣꯡꯅ ꯊꯥꯗꯣꯛꯄꯒꯤ꯫ ꯑꯩꯈꯣꯏꯒꯤ ꯌꯨꯝ ꯃꯩ ꯆꯥꯛꯀꯦ ꯑꯃꯨꯛꯇꯪ ꯀꯜꯂꯣ꯫ ꯑꯩꯈꯣꯏꯒꯤ ꯌꯨꯝ ꯃꯩ ꯆꯥꯛꯀꯦ ꯑꯃꯨꯛꯇꯪ ꯀꯜꯂꯣ꯫ ꯑꯩ ꯆꯩꯂꯤ, ꯑꯃꯨꯛꯇꯪ ꯀꯜꯂꯣ꯫ ꯃꯤꯉꯣꯟꯗ ꯐꯠꯇꯕ ꯇꯧꯕꯒꯤ ꯗꯁꯥ ꯇꯥꯕꯅꯤ꯫ ꯑꯗꯨꯗꯤ ꯀꯔꯤ ꯇꯧꯔꯒ? ꯀꯣꯛꯀꯅꯤ ꯏꯃꯥ꯫ ꯅꯈꯣꯏꯅ ꯇꯧꯕꯗꯣ ꯂꯥꯟꯖꯔꯦ ꯍꯥꯏꯔꯨꯆꯣ꯫ ꯅꯠꯇ꯭ꯔꯗꯤ ꯅꯆꯥꯗꯁꯨ ꯁꯣꯛꯂꯛꯄ ꯌꯥꯏ꯫ ꯍꯣꯏ, ꯏꯃꯥ꯫ ꯆꯠꯂꯨꯒꯦ꯫